ꯁꯛꯈꯪꯗꯕꯁꯤꯡꯅ GMTꯒꯤ ꯏꯟꯚꯦꯁꯇꯔ ꯁꯥꯏꯃꯟ ꯐꯨꯔꯝꯂꯦ꯫ ꯒ꯭ꯔꯣ ꯃꯅꯤꯄꯨꯔ ꯇꯤꯝ, GMTꯗ ꯑꯦꯖꯦꯟꯠ ꯑꯣꯏꯕ ꯍꯤꯌꯥꯡꯊꯥꯡ ꯃꯌꯥꯏ ꯂꯩꯀꯥꯏꯗꯒꯤ ꯋꯥꯡꯈꯩꯃꯌꯨꯝ ꯁꯥꯏꯃꯟ ꯁꯛꯈꯪꯗꯕ ꯃꯤꯑꯣꯏ ꯑꯍꯨꯝꯅ ꯃꯁꯥꯒꯤ ꯃꯌꯨꯝꯃꯛꯇꯗ ꯐꯨꯔꯝꯂꯦ꯫ ꯊꯧꯗꯣꯛ ꯑꯁꯤ ꯉꯁꯤ ꯄꯨꯡ 8 ꯂꯣꯝ ꯇꯥꯕ ꯃꯇꯝꯗ ꯊꯣꯛꯈꯤꯕꯅꯤ꯫ ꯍꯤꯔꯝ ꯑꯁꯤꯒꯤ ꯃꯇꯥꯡꯗ ꯉꯁꯤ ꯁꯥꯏꯃꯟꯒꯤ ꯌꯨꯝꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ, "ꯑꯩꯍꯥꯛꯁꯨ GMTꯒꯤ ꯏꯟꯚꯦꯁꯇꯔ ꯑꯣꯏꯕꯅꯤ꯫ ꯑꯩꯍꯥꯛꯀꯤ ꯃꯈꯥꯗ ꯌꯥꯎꯈꯤꯕ ꯏꯟꯚꯦꯁꯇꯔꯁꯤꯡꯅ GMTꯒꯤ ꯐꯥꯎꯟꯗꯔ ꯃꯥꯏꯀꯦꯜꯅ ꯂꯣꯠꯈ꯭ꯔꯕꯅꯤꯅ ꯁꯦꯜꯁꯤꯡ ꯑꯗꯨ ꯑꯩꯉꯣꯟꯗ ꯁꯤꯡꯒꯗꯕꯅꯤ ꯍꯥꯏꯕꯒ ꯂꯣꯏꯅꯅ ꯑꯀꯟꯕ ꯋꯥꯍꯩ ꯋꯥꯇꯥ ꯁꯤꯖꯤꯟꯅꯗꯨꯅ ꯐꯨꯔꯝꯕꯅꯤ" ꯍꯥꯏꯔꯤ꯫ ꯑꯁꯤꯒꯨꯝꯕ ꯊꯧꯗꯣꯛ ꯑꯁꯤ ꯃꯈꯥ ꯇꯥꯅ ꯊꯣꯛꯇ꯭ꯔꯤꯉꯩꯗ ꯃꯥꯏꯀꯦꯜ ꯃꯁꯥꯅ ꯊꯣꯔꯛꯇꯨꯅ ꯀꯔꯤ ꯇꯧꯁꯤꯒꯦ ꯍꯥꯏꯕꯗꯨ ꯑꯩꯈꯣꯏ ꯄꯨꯟꯅ ꯇꯥꯊꯣꯛ ꯇꯥꯁꯤꯟ ꯇꯧꯃꯤꯟꯅꯁꯤ꯫ ꯃꯥꯏꯀꯦꯜꯅ ꯊꯣꯔꯛꯇꯨꯅ ꯏꯟꯚꯦꯁꯇꯔꯁꯤꯡꯒꯤ ꯃꯇꯦꯡ ꯄꯥꯡꯕꯤꯌꯨ꯫ ꯍꯤꯔꯝ ꯑꯁꯤꯒꯤ ꯃꯇꯥꯡꯗ ꯂꯩꯉꯥꯛꯅꯁꯨ ꯀꯔꯤ ꯊꯕꯛ ꯂꯧꯈꯠꯄ ꯌꯥꯕꯒꯦ ꯍꯥꯏꯕꯗꯨ ꯃꯤꯠꯌꯦꯡ ꯆꯪꯕꯤꯌꯨ ꯍꯥꯏꯈꯤ꯫ ꯄꯨꯂꯤꯁ ꯀꯁꯇꯗꯤꯗ ꯃꯤ ꯁꯤꯕꯗ ꯆꯦꯟꯅꯕ SI Jitendra ꯐꯥꯔꯦ꯫ ꯉꯁꯤ ꯀꯣꯔꯠꯇ ꯄꯨꯊꯣꯛꯀꯗꯧꯔꯦ꯫ ꯄꯥꯋꯔ ꯂꯥꯟꯅ ꯁꯤꯖꯤꯟꯅꯕ ꯄꯨꯂꯤꯁ ꯄꯥꯔꯁꯅꯦꯜ ꯃꯤꯆꯝ ꯑꯃꯒ ꯆꯞ ꯃꯥꯟꯅꯅ ꯂꯧꯔꯒ ꯊꯕꯛ ꯂꯧꯈꯠꯀꯅꯤ, ꯆꯤꯐ ꯃꯤꯅꯤꯁꯇꯔ꯫ ꯁꯅꯥ ꯁꯥꯕꯒꯤ ꯁꯦꯜ ꯁꯤꯡꯎ ꯌꯥꯗꯦ ꯍꯥꯏꯕꯒꯤꯗꯃꯛ ꯂꯣꯒꯤ ꯋꯥꯡꯃꯗ ꯐꯥꯔꯕ ꯇꯨꯡꯗ ꯄꯨꯂꯤꯁ ꯀꯁꯇꯗꯤꯗ ꯃꯤꯑꯣꯏ ꯑꯃ ꯁꯤꯍꯟꯈꯤꯕꯒꯤ ꯀꯦꯁꯇ ꯃꯄꯨꯡ ꯑꯣꯏꯅ ꯆꯦꯟꯅꯔꯤꯕ ꯏꯝꯐꯥꯜ ꯄꯨꯂꯤꯁ ꯁ꯭ꯇꯦꯁꯟꯒꯤ SI ꯊꯣꯛꯆꯣꯝ ꯖꯤꯇꯦꯟꯗ꯭ꯔꯣ ꯉꯔꯥꯡ ꯅꯨꯃꯤꯗꯥꯡ ꯄꯨꯂꯤꯁꯅ ꯐꯥꯔꯦ꯫ ꯉꯁꯤ ꯍꯧꯅꯕꯤ ꯃꯇꯨꯡ ꯏꯟꯅ ꯀꯣꯔꯠꯇ ꯄꯨꯊꯣꯛꯂꯒꯅꯤ꯫ CMꯅ ꯊꯥꯖꯕ ꯄꯤꯕꯗꯒꯤ ꯂꯩꯈꯤꯗ꯭ꯔꯕ ꯅꯅꯥꯎ ꯄꯣꯁ ꯃꯣꯔꯇꯦꯝ ꯇꯧꯈ꯭ꯔꯦ꯫ ꯗꯤꯃꯥꯟꯁꯤꯡ ꯊꯕꯛꯇ ꯑꯣꯟꯊꯣꯛꯇ꯭ꯔꯤꯕ ꯐꯥꯎꯕ ꯑꯁꯤꯕ ꯍꯛꯆꯥꯡ ꯂꯧꯈꯤꯔꯣꯏ, JAC꯫ ꯁꯅꯥ ꯂꯧꯏ ꯂꯧꯗꯦ ꯍꯥꯏꯕ ꯋꯥꯍꯧꯗ ꯄꯨꯂꯤꯁꯅ ꯐꯨꯕꯅꯤ ꯍꯥꯏꯕ ꯊꯧꯗꯣꯛꯇ ꯂꯩꯈꯤꯗ꯭ꯔꯕ ꯁꯒꯣꯜꯕꯟ ꯀꯪꯂꯥꯕꯝ ꯂꯩꯀꯥꯏꯗꯒꯤ ꯑꯔꯥꯝꯕꯝ ꯅꯅꯥꯎ ꯃꯤꯁꯤꯗ ꯆꯦꯟꯅꯔꯤꯕ SI Jitendra ꯐꯥꯈ꯭ꯔꯕ ꯃꯇꯨꯡ, ꯅꯅꯥꯎ ꯃꯤꯁꯤꯒꯤ ꯃꯇꯨꯡꯗ ꯁꯦꯝꯈꯤꯕ JAC ꯑꯃꯗꯤ ꯏꯃꯨꯡ ꯃꯅꯨꯡꯗ CMꯅ ꯊꯥꯖꯕ ꯄꯤꯔꯛꯄꯗꯒꯤ ꯉꯁꯤ ꯅꯅꯥꯎꯒꯤ ꯍꯛꯆꯥꯡ ꯄꯣꯁ ꯃꯣꯔꯇꯦꯝ ꯇꯧꯈ꯭ꯔꯦ꯫ ꯑꯗꯨꯕꯨ JACꯅ ꯇꯥꯜꯂꯤꯕ ꯗꯤꯃꯥꯟ ꯑꯃꯗꯤ CMꯅ ꯊꯥꯖꯕ ꯄꯤꯈꯤꯕꯁꯤꯡ ꯊꯕꯛꯇ ꯑꯣꯟꯊꯣꯛꯇ꯭ꯔꯤꯕ ꯐꯥꯎꯕꯗꯤ ꯑꯁꯤꯕ ꯍꯛꯆꯥꯡ ꯂꯧꯈꯤꯔꯣꯏ ꯍꯥꯏꯔꯤ꯫ CMꯒ ꯎꯅꯕ ꯑꯗꯨꯗ JACꯒꯤ ꯃꯥꯏꯀꯩꯗꯒꯤ ꯃꯤꯁꯤ ꯑꯁꯤꯗ ꯆꯦꯟꯅꯔꯤꯕ SI Jitendra ꯄꯨꯂꯤꯁꯅ ꯐꯥꯗꯨꯅ ꯊꯤꯒꯠꯄ ꯍꯧꯔꯤꯕ ꯑꯁꯤꯗ ꯖꯤꯇꯦꯟꯗ꯭ꯔꯣꯒ ꯄꯨꯟꯅ ꯂꯥꯛꯃꯤꯟꯅꯕ ꯅꯅꯥꯎ ꯐꯥꯕꯗ ꯌꯥꯎꯕ ꯁꯤꯚꯤꯜꯗ ꯂꯥꯛꯃꯤꯟꯅꯕꯁꯤꯡꯁꯨ ꯐꯥꯗꯨꯅ ꯆꯩꯔꯥꯛ ꯄꯤꯒꯗꯕꯅꯤ꯫ ꯂꯣꯏꯅꯅ ꯑꯄꯤꯛꯄ ꯃꯆꯥ ꯑꯍꯨꯝꯒ ꯂꯩꯍꯧꯔꯤꯕ ꯅꯅꯥꯎꯒꯤ ꯂꯣꯏꯅꯕꯤꯗ ꯆꯥꯅꯕ ꯊꯕꯛ ꯑꯃ ꯄꯤꯕꯤꯌꯨ ꯍꯥꯏꯕ ꯋꯥꯐꯝꯁꯨ ꯊꯝꯈꯤ꯫ JACꯒꯤ ꯋꯥꯐꯝ ꯑꯗꯨ CMꯅ ꯇꯥꯔꯕ ꯃꯇꯨꯡ ꯍꯥꯏꯔꯤꯕ ꯋꯥꯐꯝꯁꯤꯡ ꯑꯗꯨ ꯑꯊꯨꯕꯗ ꯊꯕꯛꯇ ꯑꯣꯟꯊꯣꯛꯅꯅꯕ ꯍꯣꯠꯅꯒꯅꯤ ꯍꯥꯏꯕꯒꯤ ꯊꯥꯖꯕ ꯄꯤꯔꯛꯈꯤ꯫ CMꯅ ꯄꯤꯔꯛꯈꯤꯕ ꯊꯥꯖꯕ ꯑꯗꯨꯒꯤ ꯃꯇꯨꯡ ꯏꯟꯅ ꯉꯁꯤ ꯂꯩꯈꯤꯗ꯭ꯔꯕ ꯅꯅꯥꯎ ꯄꯣꯁ ꯃꯣꯔꯇꯦꯝ ꯇꯧꯕꯅꯤ꯫ ꯑꯗꯨꯕꯨ CMꯅ ꯄꯤꯔꯛꯈꯤꯕ ꯊꯥꯖꯕꯁꯤꯡ ꯑꯗꯨ ꯊꯕꯛꯇ ꯑꯣꯟꯊꯣꯛꯇ꯭ꯔꯤꯕ ꯐꯥꯎꯕꯗꯤ ꯅꯅꯥꯎꯒꯤ ꯑꯁꯤꯕ ꯍꯛꯆꯥꯡ ꯂꯧꯈꯤꯔꯣꯏ ꯍꯥꯏꯅ JACꯒꯤ ꯃꯥꯏꯀꯩꯗꯒꯤ ꯐꯣꯡꯗꯣꯔꯛꯂꯦ꯫ ꯑꯄꯣꯛꯄ ꯃꯆꯥ ꯊꯥꯡꯅ ꯊꯤꯟꯗꯨꯅ ꯍꯥꯠꯂꯒ ꯃꯁꯥꯕꯨ ꯁꯤꯖꯅꯕ ꯍꯣꯠꯅꯔꯝꯂꯦ꯫ ꯍꯧꯈꯤꯕ ꯃꯦ 2ꯒꯤ ꯅꯨꯃꯤꯗꯥꯡ ꯄꯨꯡ 7ꯀ ꯃꯤꯅꯤꯠ 30ꯔꯣꯝ ꯇꯥꯕ ꯃꯇꯝꯗ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯥꯏꯔꯦꯟ ꯀꯥꯕꯤ ꯃꯅꯤꯡ ꯂꯩꯀꯥꯏ ꯐꯌꯦꯡ ꯂꯩꯔꯛꯇ ꯁꯨꯞꯅꯇꯒꯤ ꯆꯍꯤ 2ꯔꯣꯝꯇ ꯉꯥꯏꯔꯤꯕ ꯃꯆꯥꯅꯨꯄꯥ ꯊꯥꯡꯅ ꯊꯤꯟꯗꯨꯅ ꯍꯥꯠꯂꯕ ꯃꯇꯨꯡ ꯃꯁꯥꯕꯨꯁꯨ ꯊꯥꯡꯅ ꯊꯤꯟꯗꯨꯅ ꯁꯤꯖꯅꯕ ꯍꯣꯠꯅꯈ꯭ꯔꯦ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯑꯉꯥꯡ ꯑꯗꯨꯒꯤ ꯃꯃꯤꯡꯅ ꯂꯩꯇꯥꯟꯊꯦꯝ ꯂꯝꯉꯥꯟꯕ, ꯆꯍꯤ 2꯫ ꯃꯕꯨꯛ ꯊꯣꯛꯀꯤ ꯃꯆꯥꯕꯨ ꯍꯥꯠꯅꯕ ꯍꯣꯠꯅꯔꯝꯂꯤꯕ ꯑꯄꯣꯛꯄ ꯃꯄꯥ ꯑꯗꯨꯒꯤ ꯃꯃꯤꯡꯅ ꯂꯩꯇꯥꯟꯊꯦꯝ ꯁꯣꯃꯦꯟꯗ꯭ꯔꯣ ꯑꯦꯂꯥꯏꯁ ꯃꯣꯇꯦꯛ, ꯆꯍꯤ 28, ꯑꯄꯣꯛꯄ ꯂꯩꯈꯤꯗ꯭ꯔꯕ ꯃꯥꯏꯄꯥꯛ ꯀꯧꯋꯦ꯫ ꯍꯧꯈꯤꯕ ꯃꯦ 2ꯒꯤ ꯅꯨꯃꯤꯗꯥꯡꯗ ꯁꯣꯃꯦꯟꯗ꯭ꯔꯣ ꯑꯃꯁꯨꯡ ꯃꯍꯥꯛꯀꯤ ꯂꯣꯏꯅꯕꯤ ꯄꯨꯁꯄꯥ ꯑꯅꯤꯒꯤ ꯃꯔꯛꯇ ꯅꯤꯡꯉꯥꯏ ꯁꯪꯗꯥꯅꯕ ꯊꯣꯛꯈꯤ꯫ ꯃꯗꯨꯒ ꯏꯀꯥꯟ ꯀꯥꯟꯅꯗꯅ ꯁꯣꯃꯦꯟꯗ꯭ꯔꯣꯅ ꯃꯍꯥꯛꯀꯤ ꯄꯤꯛꯂꯤꯕ ꯃꯆꯥ ꯂꯝꯉꯥꯟꯕꯕꯨ ꯃꯕꯨꯛꯇ ꯊꯥꯡꯅ ꯊꯤꯟꯕꯗꯒꯤ ꯊꯤꯕꯣꯡ ꯊꯤꯔꯤꯟ ꯃꯄꯥꯟꯗ ꯊꯣꯛꯈꯤ꯫ ꯁꯣꯃꯣꯔꯦꯟꯗ꯭ꯔꯣꯁꯨ ꯃꯁꯥ ꯃꯇꯣꯝꯇ ꯃꯕꯨꯛꯇ ꯊꯥꯡꯐꯝ ꯑꯍꯨꯝ ꯊꯣꯛꯅ ꯊꯤꯟꯖꯕꯗꯒꯤ ꯌꯥꯝꯅ ꯊꯤꯅ ꯁꯣꯛꯂꯕ ꯑꯉꯥꯡ ꯑꯗꯨꯒꯤ ꯃꯅꯥꯛꯇ ꯇꯥꯔꯒ ꯂꯩꯈꯤ꯫ ꯊꯧꯗꯣꯛ ꯑꯗꯨꯅ ꯃꯔꯝ ꯑꯣꯏꯔꯒ ꯏꯃꯨꯡꯗ ꯂꯥꯎ ꯈꯣꯡꯕꯒꯤ ꯃꯈꯣꯜ ꯇꯥꯏ ꯍꯥꯏꯗꯨꯅ ꯂꯩꯀꯥꯏꯒꯤ ꯃꯤꯑꯣꯏꯁꯤꯡꯅ ꯆꯪꯁꯤꯟꯗꯨꯅ ꯌꯦꯡꯕꯗ ꯂꯝꯉꯥꯟꯕ ꯑꯃꯁꯨꯡ ꯁꯣꯃꯣꯔꯦꯟꯗ꯭ꯔꯣꯅ ꯐꯤꯕꯝ ꯊꯤꯅ ꯁꯣꯛꯇꯨꯅ ꯇꯥꯔꯒ ꯂꯩꯔꯝꯈꯤ꯫ ꯑꯗꯨꯒ ꯑꯉꯥꯡ ꯑꯁꯤꯒꯤ ꯑꯄꯣꯛꯄꯤ ꯃꯃꯥ ꯄꯨꯁꯄꯥꯅ ꯒ꯭ꯌꯥꯟ ꯃꯥꯡꯗꯨꯅ ꯇꯥꯔꯒ ꯂꯩꯔꯝꯕꯗꯒꯤ ꯈꯨꯗꯛꯇ ꯂꯩꯀꯥꯏꯒꯤ ꯃꯤꯑꯣꯏꯁꯤꯡꯅ ꯃꯈꯣꯏ ꯑꯍꯨꯝꯃꯛ ꯔꯤꯝꯁꯇ ꯄꯨꯈꯠꯇꯨꯅ ꯂꯥꯏꯀꯠꯅꯈꯤ꯫ ꯄꯨꯁꯄꯥꯗꯤ ꯅꯨꯃꯤꯠ ꯑꯗꯨꯒꯤ ꯑꯊꯦꯡꯕꯗ ꯒ꯭ꯌꯥꯟ ꯇꯥꯔꯛꯄꯗꯒꯤ ꯅꯣꯔꯃꯦꯜ ꯑꯣꯏꯔꯦ꯫ ꯄꯤꯛꯂꯤꯕ ꯃꯆꯥꯅꯨꯄꯥ ꯑꯗꯨꯅ ꯉꯔꯥꯡ ꯑꯌꯨꯛ ꯄꯨꯡ 8ꯂꯣꯝ ꯇꯥꯕꯗ ꯂꯥꯏꯀꯠꯅꯕ ꯉꯝꯗꯅ ꯂꯩꯈꯤꯗ꯭ꯔꯦ꯫ ꯃꯄꯨꯔꯣꯏꯕ ꯁꯣꯃꯦꯟꯗ꯭ꯔꯣꯅ ICUꯗ ꯒ꯭ꯌꯥꯟ ꯇꯥꯗꯅ ꯑꯔꯨꯕ ꯐꯤꯕꯝꯗ ꯂꯥꯏꯀꯠꯅꯔꯤ꯫ ꯊꯧꯗꯣꯛ ꯑꯁꯤꯒꯤ ꯃꯇꯥꯡꯗ ꯄꯨꯁꯄꯥ ꯂꯝꯁꯥꯡ ꯄꯨꯂꯤꯁ ꯁ꯭ꯇꯦꯁꯟꯗ ꯀꯧꯔꯕ ꯃꯇꯨꯡ ꯋꯥꯍꯪ ꯄꯥꯎꯍꯪ ꯇꯧꯔꯒ ꯊꯥꯗꯣꯔꯛꯈ꯭ꯔꯦ꯫ ꯊꯧꯗꯣꯛ ꯑꯗꯨ ꯀꯔꯝꯅ ꯊꯣꯛꯈꯤꯕꯅꯣ ꯍꯥꯏꯕꯗꯨꯒꯤ ꯃꯇꯥꯡꯗ ꯌꯥꯝꯅ ꯀꯨꯞꯅ ꯊꯤꯖꯤꯟꯕꯒꯤ ꯊꯕꯛ ꯆꯠꯊꯔꯤ ꯍꯥꯏꯔꯤ꯫ ꯀꯥꯅꯤ ꯀꯤꯂꯣ 3 ꯄꯨꯔꯝꯕ ꯊꯪꯈꯥꯟ ꯍꯥꯎꯖꯧ ꯀꯣꯔꯠꯅ ꯆꯍꯤ 10 ꯀꯩꯁꯨꯝꯁꯪꯗ ꯊꯝꯅꯅꯕ ꯈꯪꯍꯟꯈ꯭ꯔꯦ꯫ ꯍꯧꯈꯤꯕ 2015ꯒꯤ ꯑꯣꯛꯇꯣꯕꯔ 31ꯗ ꯆꯨꯔꯆꯥꯟꯄꯨꯔꯗꯒꯤ ꯃꯣꯏꯔꯥꯡ ꯂꯝꯈꯥꯏ ꯇꯝꯅ ꯒꯥꯔꯤ ꯃꯆꯥꯗ ꯀꯥꯅꯤ ꯑꯣꯄꯤꯌꯝ ꯀꯦꯖꯤ 3ꯂꯣꯝ ꯄꯨꯔꯝꯕ ꯆꯨꯔꯆꯥꯟꯄꯨꯔꯒꯤ ꯄꯤ ꯈꯝꯗꯧ ꯕꯦꯡꯗꯒꯤ ꯊꯪꯈꯥꯟ ꯍꯥꯎ ꯖꯧ, ꯆꯍꯤ 62, ꯑꯄꯣꯛꯄ ꯂꯩꯈꯤꯗ꯭ꯔꯕ ꯇꯨꯖꯥꯊꯥꯡꯖꯧ ꯁ꯭ꯄꯦꯁꯦꯜ ꯖꯖ ND&PS ꯕꯤꯁꯅꯨꯄꯨꯔꯅ ꯆꯍꯤ 10 ꯀꯩꯁꯨꯝꯁꯪꯗ ꯐꯥꯗꯣꯛ ꯑꯣꯏꯅ ꯊꯝꯗꯨꯅ ꯃꯔꯥꯜ ꯂꯩꯔꯕ ꯊꯕꯛ ꯑꯁꯤ ꯆꯠꯊꯔꯝꯕꯒꯤꯗꯃꯛ ꯂꯨꯄꯥ ꯂꯥꯈ 1ꯒꯤ ꯐꯥꯏꯟꯒꯤ ꯁꯦꯟꯐꯝ ꯀꯣꯔꯠꯇ ꯊꯤꯍꯟꯅꯅꯕ ꯈꯪꯍꯟꯈ꯭ꯔꯦ꯫ ꯃꯅꯤꯄꯨꯔ ꯍꯥꯏ ꯀꯣꯔꯠꯇ ꯊꯥꯔꯛꯈꯤꯕ ꯏꯂꯦꯛꯁꯟ ꯄꯤꯇꯤꯁꯟ 36 ꯁꯨꯔꯦ꯫ ꯑꯅꯧꯕ 10 ꯌꯥꯎꯅ ꯄꯨꯟꯅ ꯄꯤꯇꯤꯁꯟ 16 ꯃꯔꯤ ꯂꯩꯅꯕꯁꯤꯡꯗ ꯅꯣꯇꯤꯁ ꯏꯁꯨ ꯇꯧꯈ꯭ꯔꯦ꯫ ꯍꯟꯗꯛꯇ ꯄꯥꯡꯊꯣꯛꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯔꯤꯄ꯭ꯔꯖꯦꯟꯇꯦꯁꯟ ꯑꯣꯐ ꯄꯤꯄꯜꯁ ꯑꯦꯛ 1951ꯒꯤ ꯇꯣꯉꯥꯟ ꯇꯣꯉꯥꯟꯕ ꯁꯦꯛꯁꯟ ꯀꯌꯥꯕꯨ ꯈꯣꯡꯒꯣꯏꯅꯩ ꯍꯥꯏꯗꯨꯅ ꯃꯤꯈꯜ ꯑꯁꯤꯗ ꯃꯤꯔꯦꯞ ꯑꯣꯏꯈꯤꯕꯁꯤꯡꯅ ꯃꯥꯏ ꯄꯥꯛꯈ꯭ꯔꯕ MLAꯁꯤꯡꯒꯤ ꯃꯊꯛꯇ ꯊꯥꯔꯛꯈꯤꯕ ꯏꯂꯦꯛꯁꯟ ꯄꯤꯇꯤꯁꯟ 10 ꯑꯃꯁꯨ ꯃꯅꯤꯄꯨꯔ ꯍꯥꯏ ꯀꯣꯔꯠꯅ ꯉꯔꯥꯡ ꯂꯧꯈꯠꯇꯨꯅ ꯔꯦꯁꯄꯣꯟꯗꯦꯟꯠꯁꯤꯡꯗ ꯅꯣꯇꯤꯁ ꯊꯥꯈ꯭ꯔꯦ ꯍꯥꯏꯔꯤ꯫ ꯅꯧꯅ ꯉꯔꯥꯡ ꯄꯤꯇꯤꯁꯟ 10 ꯂꯧꯈꯠꯈꯤꯕ ꯑꯁꯤ ꯊꯥꯔꯒ ꯍꯧꯖꯤꯛ ꯐꯥꯎꯕꯗ ꯍꯥꯏ ꯀꯣꯔꯠꯅ ꯃꯤꯈꯜ ꯑꯁꯤꯒ ꯃꯔꯤ ꯂꯩꯅꯅ ꯄꯤꯇꯤꯁꯟ 16 ꯂꯧꯈꯠꯈ꯭ꯔꯦ꯫ ꯄ꯭ꯔꯦꯁꯅ ꯐꯪꯕ ꯄꯥꯎꯒꯤ ꯃꯇꯨꯡ ꯏꯟꯅ ꯍꯥꯏ ꯀꯣꯔꯠꯇ ꯍꯧꯖꯤꯛ ꯐꯥꯎꯕꯗ ꯄꯨꯟꯅ ꯏꯂꯦꯛꯁꯟ ꯑꯦꯐꯤꯗꯦꯚꯤꯠ 36 ꯊꯥꯔꯛꯈ꯭ꯔꯦ ꯍꯥꯏꯔꯤ꯫ MSPCL, MSPDCLꯅ ꯊꯕꯛ ꯂꯧꯕꯒꯤ ꯑꯌꯥꯕ ꯂꯩꯇ꯭ꯔꯤꯉꯩꯗ ꯃꯤꯑꯣꯏ 38 AE ꯑꯣꯏꯅ ꯍꯥꯞꯆꯤꯜꯂꯝꯂꯦ꯫ ꯃꯅꯤꯄꯨꯔ ꯁꯔꯀꯥꯔꯒꯤ ꯄꯥꯋꯔ ꯗꯤꯄꯥꯔꯠꯃꯦꯟꯠꯀꯤ ꯃꯈꯥꯗ ꯂꯩꯔꯤꯕ ꯏꯂꯦꯛꯇ꯭ꯔꯤꯁꯤꯇꯤ ꯗꯤꯄꯥꯔꯠꯃꯦꯟꯠꯅ ꯍꯧꯈꯤꯕ ꯏꯪ 2013ꯒꯤ ꯗꯤꯁꯦꯝꯕꯔ 31ꯗ ꯃꯅꯤꯄꯨꯔ ꯒꯦꯖꯦꯠ ꯅꯣꯇꯤꯐꯤꯀꯦꯁꯟ ꯊꯣꯛꯇꯨꯅ Manipur State Electricity Reforms Transfer Scheme 2013ꯒꯤ ꯃꯈꯥꯗ ꯃꯅꯤꯄꯨꯔꯒꯤ ꯒꯚꯔꯅꯔꯅ ꯑꯌꯥꯕ ꯄꯤꯗꯨꯅ ꯏꯂꯦꯛꯇ꯭ꯔꯤꯁꯤꯇꯤ ꯑꯦꯛ 2003ꯒꯤ ꯁꯦꯛꯁꯟ 131 ꯑꯃꯁꯨꯡ ꯁꯦꯛꯁꯟ 133ꯗ ꯁꯦꯝꯈꯤꯕ Manipur State Power Company Limited, MSPCL ꯑꯃꯗꯤ Manipur State Power Distribution Company Limited, MSPDCL ꯑꯅꯤꯅ ꯃꯁꯤꯒꯤ ꯑꯋꯥꯠꯄ ꯁ꯭ꯇꯥꯐ ꯍꯥꯞꯅꯕ ꯊꯕꯛ ꯂꯧꯕꯒꯤ ꯑꯌꯥꯕ ꯂꯩꯇ꯭ꯔꯤꯉꯩ ꯑꯃꯁꯨꯡ ꯃꯅꯤꯄꯨꯔ ꯄꯕ꯭ꯂꯤꯛ ꯁꯥꯔꯚꯤꯁ ꯀꯃꯤꯁꯟ, MPSCꯒꯤ ꯑꯌꯥꯕ ꯌꯥꯎꯗꯅ ꯃꯇꯝꯗꯨꯒꯤ ꯁꯔꯀꯥꯔꯅ ꯑꯔꯥꯟꯕ ꯃꯑꯣꯡꯗ ꯃꯤꯑꯣꯏ 38ꯕꯨ ꯄꯥꯋꯔ ꯗꯤꯄꯥꯔꯠꯃꯦꯟꯠꯇ ꯑꯦꯁꯤꯁꯇꯦꯟꯠ ꯏꯟꯖꯤꯅꯤꯌꯔ ꯏꯂꯦꯛꯇ꯭ꯔꯤꯀꯦꯜ ꯑꯣꯏꯅ ꯍꯥꯞꯆꯤꯜꯂꯝꯂꯦ꯫ ꯃꯔꯥꯝꯒꯤ ꯃꯤꯌꯥꯝꯕꯨ ꯂꯥꯟꯅ ꯎꯍꯟꯅꯅꯕ ꯍꯣꯠꯅꯔꯛꯄ ꯌꯥꯅꯤꯡꯗꯦ, ꯑꯣꯊꯣꯔꯤꯇꯤ꯫ ꯆꯍꯤ ꯑꯁꯤꯒꯤ ꯑꯦꯄ꯭ꯔꯤꯜ 29ꯗ ꯃꯔꯥꯝ ꯀꯩꯊꯦꯜꯗ ꯊꯣꯛꯈꯤꯕ ꯅꯤꯡꯉꯥꯏ ꯁꯪꯗꯥꯅꯕꯒꯤ ꯊꯧꯗꯣꯛ ꯑꯗꯨꯒꯤ ꯃꯇꯥꯡꯗ ꯅꯣꯔꯗꯔꯟ ꯃꯔꯥꯝꯒꯤ ꯁꯔꯨꯛꯇ ꯂꯩꯕ ꯃꯤꯌꯥꯝꯕꯨ ꯂꯥꯟꯅ ꯎꯍꯟꯅꯅꯕ A ꯑꯊꯤꯂꯤ ꯀꯧꯕ ꯃꯤꯑꯣꯏ ꯑꯃꯅ ꯍꯣꯠꯅꯈꯤꯕ ꯑꯗꯨ ꯂꯥꯏꯕꯛ ꯊꯤꯕꯅꯤ ꯍꯥꯏꯅ ꯃꯔꯥꯝ ꯕꯖꯥꯔ ꯚꯤꯂꯦꯖ ꯑꯣꯊꯣꯔꯤꯇꯤꯒꯤ ꯁꯦꯀ꯭ꯔꯦꯇꯔꯤ K ꯗꯦꯅꯤꯌꯦꯜꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯗꯨꯅ ꯍꯥꯏ, ꯃꯤꯗꯤꯌꯥ ꯍꯥꯎꯁ ꯈꯔꯗ A ꯑꯊꯤꯂꯤ ꯍꯥꯏꯔꯤꯕ ꯃꯤꯑꯣꯏ ꯑꯁꯤꯅ ꯑꯔꯥꯟꯕ ꯄꯥꯎꯁꯤꯡ ꯄꯤꯁꯤꯟꯗꯨꯅ ꯅꯣꯔꯗꯔꯟ ꯃꯔꯥꯝꯒꯤ ꯃꯤꯑꯣꯏꯁꯤꯡꯕꯨ ꯐꯨꯔꯨꯞ ꯃꯁꯦꯜ ꯅꯨꯡꯁꯤꯅꯍꯟꯗꯅꯕ ꯊꯕꯛꯁꯤꯡ ꯆꯠꯊꯕ ꯃꯥꯜꯍꯟꯈꯤꯕ ꯑꯗꯨ ꯑꯔꯥꯟꯕ ꯋꯥꯐꯝꯅꯤ꯫ ꯃꯍꯥꯛꯀꯤ ꯋꯥꯐꯝ ꯑꯗꯨꯅ ꯃꯔꯝ ꯑꯣꯏꯔꯒ ꯃꯐꯝ ꯑꯁꯤꯒꯤ ꯃꯤꯑꯣꯏꯁꯤꯡ ꯑꯁꯤ ꯌꯥꯝꯅ ꯇꯝꯊꯤꯕ ꯑꯃꯒꯨꯝꯅ ꯃꯤꯌꯥꯝꯗ ꯎꯍꯟꯕ ꯑꯁꯤ ꯅꯨꯡꯉꯥꯏꯇꯦ꯫ ꯍꯥꯏꯔꯤꯕ ꯊꯕꯛꯁꯤꯡ ꯑꯁꯤꯕꯨ ꯆꯠꯊꯈꯤꯕ A ꯑꯊꯤꯂꯤ ꯍꯥꯏꯔꯤꯕ ꯃꯤꯑꯣꯏ ꯑꯁꯤꯅ ꯃꯐꯝ ꯑꯁꯤꯒꯤ ꯃꯤꯑꯣꯏꯁꯤꯡꯗ ꯂꯥꯜꯂꯦ ꯍꯥꯏꯅ ꯁꯦꯡꯗꯣꯛꯇ꯭ꯔꯕꯗꯤ ꯑꯀꯟꯕ ꯃꯤꯠꯌꯦꯡ ꯆꯪꯂꯒꯅꯤ꯫ ꯃꯁꯤꯗ ꯅꯠꯇꯅ ꯃꯍꯥꯛꯅ ꯃꯐꯝ ꯑꯗꯨꯒꯤ ꯂꯨꯆꯤꯡꯕ ꯑꯣꯏꯔꯤꯕ ꯁꯣꯂꯣꯃꯣꯟ, ꯗꯥꯛꯇꯔ ꯑꯦꯟꯊꯣꯅꯤ, ꯑꯣꯖꯥ ꯀꯥꯏꯁꯤ ꯌꯥꯎꯅ ꯂꯨꯆꯤꯡꯕ ꯈꯔꯗ ꯐꯖꯗꯕ ꯋꯥꯍꯩ ꯋꯥꯇꯥ ꯁꯤꯖꯤꯟꯅꯔꯝꯕ ꯑꯗꯨ ꯌꯥꯝꯅ ꯂꯨꯝꯅ ꯂꯧꯏ꯫ ꯄ꯭ꯔꯦꯁꯇ ꯑꯊꯤꯂꯤꯅ ꯀ꯭ꯔꯣꯔ ꯀꯌꯥꯒꯤ ꯃꯥꯜ ꯆꯥꯡ ꯃꯥꯡꯈ꯭ꯔꯦ ꯑꯃꯗꯤ ꯁꯣꯛꯂꯕ ꯃꯤꯑꯣꯏꯁꯤꯡꯕꯨ ꯂꯥꯌꯦꯡꯕꯒꯤ ꯈꯨꯗꯣꯡꯆꯥꯕ ꯄꯤꯈꯤꯗꯦ ꯍꯥꯏꯕ ꯋꯥꯐꯝ ꯑꯗꯨꯁꯨ ꯑꯔꯥꯟꯕꯅꯤ꯫ ꯃꯍꯥꯛꯅ ꯇꯧꯔꯤꯕ ꯄ꯭ꯔꯣꯄꯦꯒꯦꯟꯗꯥꯁꯤꯡ ꯑꯗꯨꯅ ꯀꯦ ꯍꯦꯟꯄꯨꯅꯤ ꯑꯃꯗꯤ ꯀꯥꯡꯕꯨꯅ ꯆꯠꯊꯈꯤꯕ ꯀ꯭ꯔꯥꯏꯝ ꯑꯗꯨ ꯍꯟꯊꯍꯟꯒꯗꯕ ꯂꯩꯇꯦ꯫ ꯄꯟꯕ ꯌꯥꯕꯗꯤ ꯊꯧꯗꯣꯛ ꯊꯣꯛꯐꯝ ꯑꯗꯨꯗ ꯁꯦꯅꯥꯄꯇꯤꯒꯤ SP ꯀꯥꯔꯇꯤꯛꯅ ꯂꯨꯆꯤꯡꯕ ꯀꯥꯡꯕꯨ ꯑꯃ ꯂꯥꯛꯂꯕ ꯐꯥꯎꯕꯗ ꯀꯦ ꯍꯦꯟꯄꯨꯅꯤꯅ ꯅꯣꯡꯃꯩ ꯀꯥꯞꯄ ꯂꯦꯞꯈꯤꯗꯦ ꯍꯥꯏꯅꯁꯨ ꯆꯦꯔꯣꯜ ꯑꯗꯨꯅ ꯃꯈꯥ ꯇꯥꯔꯛꯂꯦ꯫ ꯇꯥꯂꯤꯕꯥꯟꯅ ꯅꯨꯄꯤꯗ ꯗ꯭ꯔꯥꯏꯚꯤꯡ ꯂꯥꯏꯁꯦꯟꯁ ꯄꯤꯕꯗ ꯑꯊꯤꯡꯕ ꯊꯝꯈ꯭ꯔꯦ꯫ ꯑꯐꯒꯥꯅꯤꯁꯇꯥꯟꯒꯤ ꯇꯥꯂꯤꯕꯥꯟ ꯂꯩꯉꯥꯛꯅ ꯅꯨꯄꯤꯁꯤꯡ ꯑꯃꯗꯤ ꯂꯦꯟꯂꯣꯛ ꯀꯟꯇ꯭ꯔꯤꯒꯤ ꯑꯇꯣꯞꯄ ꯄ꯭ꯔꯣꯚꯤꯟꯁꯁꯤꯡꯗ ꯗ꯭ꯔꯥꯏꯚꯤꯡ ꯂꯥꯏꯁꯦꯟꯁ ꯄꯤꯕꯗ ꯑꯊꯤꯡꯕ ꯊꯝꯖꯤꯟꯈ꯭ꯔꯦ꯫ ꯀꯥꯕꯨꯜ ꯌꯥꯎꯅ ꯃꯔꯨꯑꯣꯏꯕ ꯁꯤꯇꯤ ꯈꯔꯗ ꯒꯥꯔꯤ ꯊꯧꯗꯨꯅ ꯂꯥꯛꯄ ꯑꯐꯒꯥꯅꯤꯁꯇꯥꯟ ꯅꯨꯄꯤꯁꯤꯡꯗ ꯇꯥꯂꯤꯕꯥꯟꯅ ꯑꯀꯟꯕ ꯃꯤꯠꯌꯦꯡ ꯆꯪꯕ ꯍꯧꯈ꯭ꯔꯕ ꯃꯇꯨꯡ ꯑꯊꯤꯡꯕ ꯑꯁꯤ ꯊꯝꯖꯤꯜꯂꯛꯈꯤꯕꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫